ꯃꯌꯥꯝ ꯗꯤꯁꯀꯥꯎꯟ ꯁ꯭ꯇꯣꯔꯅꯤꯀꯣ, ꯄꯪꯊꯥ ꯊꯥꯖꯟꯕ ꯅꯠꯇꯦ, ꯂꯥꯛꯑ ꯈꯪꯅꯤ꯫ ꯃꯃꯜꯁꯦ ꯑꯇꯩꯗꯤ ꯂꯣꯏ ꯇꯥꯔꯛꯀꯅꯤꯀꯣ꯫ ꯑꯗꯨꯒ ꯁꯤꯒꯨꯝꯕ ꯍꯥꯞꯄꯦꯟꯁꯤꯡꯁꯦ ꯂꯨꯄꯥ 400 ꯂꯩꯀꯣ, 2 ꯏꯟ 1ꯗꯨꯅꯤ꯫ ꯁꯤꯒꯨꯝꯕ ꯁꯤꯡꯒꯜꯁꯤꯅ 250 ꯂꯩ꯫ ꯁꯨꯝꯕꯁꯨ ꯂꯩꯀꯣ ꯃꯌꯥꯝ꯫ ꯂꯨꯄꯥ 200 ꯈꯛꯇꯅꯤꯀꯣ ꯁꯦ꯫ ꯑꯗꯨꯒ ꯕꯣꯜ ꯅꯨꯡ ꯁꯥꯟꯅꯕꯗ ꯃꯅꯨꯡꯗ ꯂꯤꯠꯅꯕ ꯁꯤꯒꯨꯝꯕꯁꯦ ꯑꯣꯡꯂꯤ ꯁꯤꯁꯨ ꯂꯨꯄꯥ 200 ꯈꯛꯇꯅꯤ꯫ ꯑꯗꯨꯒ ꯁꯤꯒꯨꯝꯕ ꯍꯨꯃꯥꯡꯒ ꯐꯖꯅ ꯆꯨꯞꯁꯟꯕ ꯃꯈꯜꯗꯨꯅꯤꯀꯣ, ꯂꯨꯄꯥ 250 ꯂꯩ꯫ ꯑꯗꯨꯒ ꯁꯝꯃꯔ ꯁꯔꯠꯁꯦ ꯃꯆꯨꯁꯤ ꯑꯗꯨꯝ ꯏꯪꯕꯅꯤꯀꯣ ꯂꯣꯏꯅ, ꯈꯔ ꯑꯌꯥꯛꯄꯁꯨ ꯂꯩꯀꯣ ꯁꯤꯒꯨꯝꯕꯁꯦ꯫ ꯑꯣꯡꯂꯤ ꯂꯨꯄꯥ 300 ꯈꯛꯇꯅꯤ꯫ ꯁꯤ 500 ꯂꯩ, 300 ꯂꯩꯀꯣ꯫ ꯁꯤꯅ 250 ꯁ꯭ꯋꯥꯏ ꯂꯩꯔꯤꯁꯤꯡꯁꯦ꯫ ꯑꯗꯨꯒ ꯁꯤꯒꯨꯝꯕ ꯈꯣꯡꯎꯞꯁꯦ ꯂꯨꯄꯥ 600 ꯈꯛꯇꯅꯤꯀꯣ꯫ ꯑꯗꯨꯒ ꯁꯤꯗ ꯂꯩꯔꯤꯕ ꯁꯤꯒꯨꯝꯕ ꯁꯦꯟꯗꯜꯁꯦ ꯂꯨꯁꯤ ꯕ꯭ꯔꯥꯟꯒꯤ, ꯁꯤ ꯂꯨꯄꯥ 370 ꯈꯛꯇꯅꯤꯀꯣ ꯁꯤꯁꯦ꯫ ꯑꯗꯨꯒꯨꯝꯕ ꯁꯤꯒꯨꯝꯕ ꯑꯉꯧꯕꯗ ꯁꯤꯗ ꯒ꯭ꯔꯦ ꯂꯩ, ꯋꯥꯏꯠ ꯂꯩ, ꯕ꯭ꯂꯦꯛ ꯂꯩꯀꯣ, ꯁꯤ ꯂꯨꯄꯥ 350 ꯈꯛꯇꯅꯤ꯫ ꯑꯗꯨꯒ ꯁꯤꯒꯨꯝꯕ ꯅꯨꯄꯤꯒꯤꯁꯨ ꯁꯤ ꯂꯩꯀꯣ, ꯂꯨꯄꯥ 250 ꯈꯛꯇꯅꯤꯀꯣ ꯁꯤꯁꯦ꯫ ꯂꯨꯄꯥ 250 ꯈꯛꯇꯅꯤ ꯁꯤ ꯂꯩꯔꯤꯕ ꯀ꯭ꯔꯣꯛꯁꯤꯁꯨꯀꯣ꯫ ꯑꯗꯨꯒ ꯁꯤꯒꯨꯝꯕꯁꯦ ꯍꯧꯖꯤꯛꯀꯥꯟ ꯌꯥꯝ ꯇꯣꯡꯅꯕꯗꯨꯅꯦꯀꯣ ꯁꯦ꯫ ꯑꯣꯡꯂꯤ 280 ꯂꯩꯀꯣ ꯁꯤꯁꯦ, 300 ꯌꯧꯗꯦ꯫ ꯑꯗꯨ ꯁꯤꯁꯨ ꯐꯖꯅ ꯇꯣꯡꯅꯕꯅꯦꯀꯣ ꯃꯌꯥꯝ, ꯅꯨꯄꯥ ꯅꯨꯄꯤ ꯂꯣꯏ ꯇꯣꯡꯕ ꯌꯥꯏ꯫ 250 ꯈꯛꯇꯅꯤ꯫ ꯑꯗꯨꯒ ꯁꯤꯁꯦ ꯑꯉꯥꯡꯒꯤ ꯂꯨꯄꯥ 100 ꯈꯛꯇꯅꯤꯀꯣ ꯃꯌꯥꯝꯁꯦ꯫ ꯑꯗꯨꯝ ꯂꯥꯛꯑ ꯂꯧꯁꯤꯟꯕꯤꯕ ꯌꯥꯔꯅꯤ ꯁ꯭ꯇꯣꯔꯗ꯫ ꯑꯗꯨꯒ ꯁꯤ ꯅꯨꯄꯤ ꯃꯆꯥꯁꯤꯡꯒꯤ ꯁꯤ ꯃꯆꯨ ꯃꯆꯨ ꯂꯩꯀꯣ ꯁꯤꯁꯤꯗ꯫ ꯁꯤ ꯂꯨꯄꯥ 150 ꯈꯛꯇꯅꯤ ꯃꯌꯥꯝ꯫ ꯑꯄꯥꯝꯕ ꯌꯥꯎꯔꯗꯤ ꯑꯗꯨꯝ ꯂꯥꯛꯁꯟꯕꯤꯔꯣ ꯑꯩꯈꯣꯏꯒꯤ ꯁ꯭ꯇꯣꯔꯗ꯫ ꯑꯩꯈꯣꯏꯒꯤ ꯂꯣꯀꯦꯁꯟꯁꯦ ꯌꯥꯏꯉꯪꯄꯣꯛꯄꯤ ꯕꯖꯥꯔ, ꯁꯅꯥ ꯏꯪꯈꯣꯜ, ꯅꯤꯌꯔ ꯇꯌꯥꯔ ꯋꯥꯛꯁꯣꯞ ꯀꯣ, ꯑꯋꯥꯡ ꯀꯩꯊꯦꯜꯅ ꯂꯩꯕꯅꯤ꯫ ꯑꯗꯨ ꯗꯤꯁꯀꯥꯎꯟ ꯁ꯭ꯇꯣꯔ ꯑꯗꯨꯝ ꯊꯥꯕꯅꯤꯀꯣ ꯃꯌꯥꯝ꯫ ꯃꯃꯜꯒꯤꯗꯤ ꯃꯌꯥꯝ ꯂꯥꯛꯑ ꯈꯪꯒꯅꯤꯀꯣ꯫ ꯗꯤꯁꯀꯥꯎꯟ ꯁ꯭ꯇꯣꯔꯅꯤ, ꯄꯪꯊꯥ ꯊꯥꯖꯟꯕ ꯅꯠꯇꯦꯀꯣ ꯃꯌꯥꯝ꯫ ꯑꯗꯨꯝ ꯂꯥꯛꯁꯟꯕꯤꯔꯣ ꯃꯌꯥꯝ꯫